ꯆꯤꯡꯒꯦ ꯁꯧꯒ꯭ꯔꯤ ꯃꯍꯤꯁꯦ ꯑꯝꯇ ꯖꯣꯔꯣ ꯆꯤꯡꯊꯒꯦ ꯑꯩꯅ ꯉꯁꯥꯏꯗꯩ ꯇꯣꯠꯂꯤꯕ ꯀꯔꯤ ꯉꯁꯥꯏ ꯅꯩꯔꯤ ꯃꯌꯥꯝꯁꯦ ꯁꯤ ꯂꯣꯏ ꯂꯩꯔꯦ ꯁꯤ ꯆꯤꯡꯊꯣꯛꯀꯦ ꯑꯝꯇ ꯇꯁ ꯀꯝꯗꯧꯏ ꯈꯨꯍꯥꯎ ꯑꯃ ꯀꯔꯤ ꯉꯥ ꯀꯧꯕꯅꯣ ꯈꯪꯗꯦꯁꯦ ꯃꯁꯛꯁꯦ ꯁꯤꯅꯤꯁꯦ ꯀꯔꯤ ꯉꯥ ꯀꯧꯕꯅꯣ ꯈꯪꯗꯦ ꯑꯗꯣ ꯀꯦꯖꯤ ꯑꯃꯗ ꯉꯥ 5 ꯆꯜꯂꯤ ꯊꯤꯒꯥꯡꯗ ꯀꯛꯊꯠꯂꯦ ꯑꯗꯨ ꯃꯔꯨꯒ ꯑꯃꯠꯇ ꯌꯥꯎꯗꯦ ꯃꯇꯣꯡ ꯉꯥꯛꯇꯅꯦ ꯁꯤ ꯉꯥꯁꯦ ꯑꯗꯨ ꯃꯔꯨꯒ ꯑꯝꯇ ꯌꯥꯎꯗꯦ ꯃꯇꯣꯡ ꯉꯥꯛꯇꯅꯦ ꯍꯥꯎꯗꯣꯏꯖꯥꯠꯅꯤ ꯄꯨꯔꯥ ꯌꯦꯟꯒꯤ ꯇꯥꯏꯞꯇ ꯇꯧꯗꯣꯏꯖꯥꯠꯅꯤ ꯍꯣꯔꯦꯟ ꯆꯥꯔꯒ ꯃꯍꯥꯎ ꯍꯥꯏꯔꯛꯑꯒꯦ ꯁꯤꯁꯦ ꯉꯥꯔꯤ ꯍꯥꯟꯅ ꯊꯥꯗꯒꯦ ꯉꯥꯔꯤ ꯊꯥꯗꯖꯈ꯭ꯔꯦ ꯑꯗꯒꯤ ꯇꯤꯜꯍꯧ ꯊꯥꯗꯒꯦ ꯁꯧꯒ꯭ꯔꯤ ꯊꯣꯡꯕꯅꯤꯅ ꯏꯁꯤꯡꯒꯁꯦ ꯈꯔ ꯀꯨꯏꯅ ꯁꯧꯍꯜꯂꯒꯗꯤ ꯍꯦꯟꯅ ꯍꯥꯎꯏꯗꯅ ꯃꯣꯔꯣꯛ ꯑꯇꯦꯛꯄ ꯍꯩꯔꯤꯕꯣꯞ ꯑꯅꯤꯈꯛ ꯊꯥꯗꯖꯒꯦ ꯃꯣꯔꯣꯛ ꯈꯔ ꯂꯩꯍꯧꯔꯤ ꯑꯗꯒꯤ ꯅꯥꯀꯨꯞꯄꯤꯅ ꯊꯣꯡꯒꯦ ꯉꯁꯤꯗꯤ ꯂꯥꯏꯕꯛ ꯌꯥꯝ ꯐꯩ ꯅꯥꯀꯨꯞꯄꯤ ꯈꯔ ꯉꯍꯥꯟ ꯂꯩꯖꯔꯛꯄ ꯂꯩꯕꯒꯤ ꯅꯥꯀꯨꯞꯄꯤ ꯈꯔ ꯊꯥꯗꯖꯔꯦ ꯃꯨꯟꯅ ꯁꯧꯍꯟꯖꯔꯒꯦ ꯑꯗꯨꯒ ꯐꯖꯅ ꯃꯨꯜꯂꯝꯅꯤꯅ ꯀꯩꯅꯣ ꯇꯧꯒꯦ ꯑꯩ ꯉꯥ ꯑꯌꯥꯏꯕ ꯅꯠꯇꯦꯕꯀꯣ ꯉꯥ ꯑꯇꯦꯛꯄꯗꯒꯤ ꯀꯩꯅꯣ ꯇꯧꯕ ꯇꯥꯎꯊꯣꯛꯄꯅꯤ ꯁꯤ ꯑꯣꯏꯅ ꯊꯥꯛꯆꯔꯒꯦ ꯐꯖꯅ ꯃꯨꯜꯂꯦ ꯍꯧꯖꯤꯛꯇꯤ ꯁꯧꯒ꯭ꯔꯤ ꯊꯥꯛꯆꯟꯖꯔꯒꯦ ꯌꯥꯝꯅ ꯕꯔ ꯕꯔ ꯄꯠꯂꯒ ꯆꯥꯕꯁꯨ ꯍꯥꯎꯇꯦ ꯑꯗꯨꯅ ꯊꯨꯝ ꯈꯔ ꯊꯥꯛꯆꯟꯖꯔꯦ ꯑꯗꯒꯤ ꯐꯗꯤꯒꯣꯝ ꯈꯔꯁꯨ ꯂꯪꯁꯟꯖꯔꯦ ꯁꯧꯒ꯭ꯔꯤ ꯊꯣꯡꯕ ꯂꯣꯏꯖꯔꯦ ꯑꯩꯒꯤ ꯍꯩꯔꯤꯕꯣꯞꯀꯁꯦ ꯍꯥꯎꯔꯅꯤꯍꯦ ꯆꯤꯛꯑ ꯆꯥꯕꯗ ꯂꯣꯏꯔꯦ ꯁꯧꯒ꯭ꯔꯤ ꯊꯣꯡꯕ ꯑꯃꯨꯛ ꯆꯥꯊꯔꯛꯑꯒꯦ ꯁꯣꯝꯗꯅ ꯀꯔꯦꯂꯥꯒ ꯀꯩꯅꯣꯒ ꯑꯂꯨꯒ ꯀꯥꯡꯍꯧ ꯃꯆꯦꯠ ꯑꯃ ꯁꯣꯏꯗꯕ ꯑꯃ ꯌꯥꯎꯔꯝꯃꯦ ꯐꯖꯅ ꯁꯤ ꯀ꯭ꯔꯦꯝ ꯂꯥꯎꯔ ꯑꯂꯨꯁꯦ ꯍꯥꯟꯅ ꯁꯨꯃꯥꯏꯅ ꯍꯥꯏꯐꯦꯠ ꯉꯧꯊꯣꯛꯑꯗꯤꯅꯦ ꯍꯣꯔꯦꯟ ꯉꯧꯕ ꯃꯇꯝꯗ ꯀꯔꯦꯂꯥꯒꯤ ꯁꯥꯠꯇ ꯀꯩꯅꯣꯗꯣ ꯑꯂꯨꯗꯣ ꯄꯦꯠꯊꯣꯛꯇꯦꯕ ꯑꯗꯨꯒꯤ ꯀꯥꯔꯣꯠ ꯑꯈꯥꯕꯤ ꯉꯧꯕꯁꯨ ꯃꯨꯟꯖꯜꯂꯛꯑꯦ ꯁꯨꯃꯥꯏꯅ ꯆꯥꯕꯅ ꯍꯥꯎꯋꯦꯕ ꯑꯂꯨꯁꯦ ꯐꯗ꯭ꯔ ꯇꯣꯏꯗꯦꯕ ꯉꯥꯛꯇꯪꯒ ꯉꯧꯔꯒ ꯂꯣꯏꯖꯔꯦ Hai Mayam punamakpu tarapna oksabaga loinena kaisamgi YouTube channel sibu yengbiriba mayampu ikok ikai khumnabu utsabaga loinena ikoknona khuramjari koknan thabiro kaino mina khurumjari haina mina haitadi kokta sat sat nandhabigadaba nandhabiro khurumjari nandhabirabra thagatjari ꯑꯩꯒꯤ ꯚꯤꯗꯤꯑꯣꯁꯤꯕꯨ ꯍꯥꯏꯕꯗꯤ ꯀꯩꯁꯥꯝꯒꯤ ꯌꯨꯇ꯭ꯌꯨꯕ ꯆꯦꯅꯦꯜꯁꯤꯕꯨ ꯑꯍꯥꯟꯕ ꯊꯦꯡꯅꯔꯒ ꯌꯦꯡꯕꯤꯕ ꯏꯃꯥ ꯏꯕꯦꯟ ꯏꯈꯨꯔꯥꯏꯇꯣꯟ ꯌꯥꯎ ꯇꯥꯔꯒꯗꯤ ꯅꯨꯡꯁꯤꯕꯤꯗꯨꯅ ꯁꯕꯁꯀ꯭ꯔꯥꯏꯕ ꯃꯆꯥ ꯑꯃꯇꯪ ꯇꯧꯁꯟꯕꯤꯔꯝꯃꯣ ꯁꯕꯁꯀ꯭ꯔꯥꯏꯕ ꯇꯧꯗꯤꯕ ꯏꯆꯤꯟ ꯏꯅꯥꯎ ꯑꯣꯏꯇꯥꯔꯒꯗꯤ ꯁꯕꯁꯀ꯭ꯔꯥꯏꯕ ꯃꯆꯥ ꯑꯃ ꯇꯧꯁꯟꯕꯤꯔꯝꯃꯣ ꯑꯗꯣ ꯉꯁꯤ ꯂꯥꯛꯆꯔꯦ ꯁꯧꯒ꯭ꯔꯤ ꯊꯣꯡꯕ ꯉꯁꯥꯏ ꯑꯩꯅ ꯊꯣꯡꯖꯈꯤꯕ ꯁꯧꯒ꯭ꯔꯤ ꯊꯣꯡꯕꯒ ꯀꯥꯔꯣꯠ ꯑꯈꯥꯕꯤ ꯉꯧꯕ ꯀꯥꯔꯣꯠ ꯀꯣꯠꯆꯔꯒꯦ ꯃꯣꯔꯣꯛ ꯀꯥꯍꯜꯂꯒ ꯃꯍꯤ ꯍꯥꯏꯐꯦꯠ ꯌꯥꯎꯇꯛ ꯇꯧꯔꯒ ꯃꯦꯠꯄꯗꯣ ꯑꯗꯨꯝꯕ ꯃꯦꯠꯄ ꯑꯃ ꯄꯨꯖꯔꯛꯑꯦ ꯑꯗꯨꯗꯤ ꯃꯌꯥꯝ ꯆꯥꯕ ꯍꯧꯔꯁꯦ ꯀꯅꯥꯅꯣꯃꯒꯤ ꯗꯥꯏꯂꯣꯛ ꯀꯣꯄꯤ ꯇꯧꯏ ꯍꯥꯎꯋꯦ ꯃꯥ ꯂꯥꯏꯒꯤ ꯊꯥꯗ꯭ꯔꯤꯉꯩꯗ ꯏꯁꯤꯡ ꯊꯛꯇꯣꯛꯈꯔꯦ ꯁꯩ ꯄꯀड़े हैं ꯉꯥꯛꯄꯤꯒꯅꯤ ꯏꯁꯣꯔ ꯏꯁꯤꯡ ꯊꯥꯖꯔꯔꯣꯏꯒꯦ ꯆꯥꯛꯇꯪ ꯊꯥꯖꯔꯒꯦ ꯁꯥꯏ ꯅꯥꯀꯟꯗ ꯑꯣꯏꯅ ꯊꯥꯒꯦ ꯂꯥꯏꯒꯤ ꯀꯣ ꯁꯤꯗ ꯊꯝꯃꯦꯕꯀꯣ ꯀꯔꯦꯂꯥ ꯑꯃ ꯊꯥꯔꯒꯦ ꯉꯁꯥꯏꯒꯤ ꯉꯥꯗꯨꯅꯦ ꯁꯦꯠꯀꯦ ꯃꯆꯦꯠ ꯑꯃ ꯃꯣꯔꯣꯛ ꯃꯦꯠꯄ ꯈꯔ ꯑꯃꯒ ꯊꯥꯖꯔꯦ ꯁꯤꯗ
इंजांग खरा मसु थाजगे थाजरे दुदी मैम चाबा हौसी चाना चाना वारी दुम सासे ख्वाई हान हाबदा अच्छा आइजे इकाउ काउरे ngasiजे सौगी थोंबसे चादा कुइबगे चानिंग मनबेगी इथक थगले इसाजे सौगी थोंब चाबिरो हाबसे इसिनी नाउ मैमना रिक्वेस्ट तौबिरकपनी को रिक्वेस्ट मुबांग हाइतारे को अदो याम ngana सौगी थोकप दाउ याम याबा हाइगेद्रा सौगी थेंगजरे अदो थोंगजरे सौगी से अदो लखोटलागे मैम मही थकमिनसे सौगी थोंबगी आई हाना हाइपे चिंगे को हावे यामना सिनी नाउजिना हाबिरकपनी बको आइगी सब्सक्राइबर नुंसिरबा कनो गेना हाबिरकपनी इचे कनो तरोगा सौगी थोंबा चारो इतेम सौगी थोंबा चारो अदुसु सौगी थोंबा चारकपदो फुद्रु फुद्रु चिंखटलगा चाबिदो चेना चाबदे याम येंगबा नुंगाइनेन हाइबा अदुगिनि पुजरैसे याम हावगरे सौगी हुजिगिदो खजना बगनते खोम हावे अरे चिंजा पहाड़ जा हावे खाबी जुमै ता हाव मही कनो तौरना हाइपे चोलपना तौरगा मोरोका हला मेटपने कुइरे समान चादबा मान तौरगा इरोंबदा कोपना तना हावे खोम आई थेंगे हावे ngalaga metpana te ngari ja lauro metpagi am hawo mahawdo hawe khoam haisana bagana te ko me an khoam ne ngasai gi nga dune ba maming khangde sombada hawdo ma le pan maru ga di mase mase khoi ya te nga gi tai da yabu tawde pra ma tu ngat ne hoi ma sen nga khwaw ji de hawe ai pak na lei de singa je khoa mi na mana morok mahina na me pa ja khwai hawbudo me an khangi ko ai chara wan bado yumda mahina na de me laga ko ram hang nga yaw da asana hawe kalen gore sagal abdi tamthong gumana hawe asana bada tin nga ja hawe nyang u law salaga khow cha de hawe nga gi mana marugo oideba marugo oide mase mase akhoi gi matungda kano ma yawbudo maru mana pidana adungu bogadi yawdeba saugi mahi sida nga sel ichen sel le puchot chot eba basmati ka saugi mahi ga
ꯍꯥꯎꯋꯦ ꯅꯣꯏꯗꯕ ꯑꯩꯈꯣꯏꯒꯤ ꯌꯥꯡ ꯈꯔ ꯀꯪꯕ ꯏꯆꯤꯟ ꯏꯅꯥꯎ ꯂꯩꯗꯅꯀꯣ ꯑꯗꯨꯗꯣꯀꯣ ꯏꯟꯖꯥꯡ ꯃꯍꯤ ꯑꯗꯨꯝ ꯊꯛꯑꯣꯕ ꯆꯝꯊꯣꯡ ꯃꯍꯤꯒꯨꯝꯕ ꯑꯦꯅꯤ ꯏꯟꯖꯥꯡꯒꯤ ꯃꯍꯤꯁꯦ ꯊꯛꯑꯣꯕꯀꯣ ꯌꯥꯝ ꯅꯣꯏꯕꯅꯦ ꯃꯁꯥ ꯊꯣꯡꯕ ꯆꯥꯕꯕꯨꯗꯤ ꯁꯧꯗꯣꯛꯑꯕꯅꯤꯅ ꯃꯍꯤꯗꯨꯅ ꯂꯣꯏ ꯌꯥꯎꯏꯗꯅ ꯑꯍꯥꯎꯕ ꯀꯥꯟꯅꯕꯉꯩꯗꯣ ꯅꯣꯏꯅꯤꯡꯗꯗꯤ ꯊꯛꯆꯔꯨꯅꯨ ꯑꯩꯗꯣꯝꯅ ꯃꯁꯥ ꯃꯎ ꯇꯕꯥ ꯏꯆꯤꯟ ꯏꯅꯥꯎꯈꯩꯗꯤ ꯃꯥꯟꯖꯅꯤ ꯑꯩꯗꯧꯅ ꯍꯥꯎꯔꯦꯍꯦ ꯒꯣꯔꯣꯡ ꯒꯣꯔꯣꯡ ꯄꯥꯏꯁꯜꯂꯦ ꯑꯩꯈꯣꯏꯒꯤ ꯄꯨꯔꯥ ꯌꯨꯝꯒꯤ ꯁꯧꯒꯤꯗꯣ ꯑꯗꯨꯝꯕꯗꯤ ꯅꯠꯇꯦꯕꯀꯣ ꯁꯧꯒꯤꯗꯤ ꯁꯧꯒꯤꯅꯦꯕ ꯍꯥꯎꯋꯦ ꯈꯣꯝ ꯃꯌꯥꯝ ꯑꯗꯨꯝ ꯆꯥ ꯌꯦꯡꯕꯤꯌꯨ ꯁꯤ ꯉꯥꯁꯦ ꯑꯁꯦꯡꯀꯤ ꯑꯩ ꯉꯁꯥꯏ ꯃꯁꯛ ꯎꯖꯕꯗꯣ ꯑꯗꯨꯅꯦꯕ ꯈꯣꯛ ꯆꯥꯗꯦ ꯉꯥꯁꯦ ꯈꯪꯗꯦ ꯑꯩꯈꯣꯏꯗꯤ ꯆꯥꯔꯨꯕꯁꯦ ꯄꯨꯍꯥꯎꯗ ꯍꯥꯎꯋꯦ ꯍꯥꯎꯔꯦ ꯏꯈꯨꯠꯅ ꯊꯣꯡ ꯏꯈꯨꯠꯅ ꯆꯥꯗꯣ ꯑꯆꯨꯝꯕ ꯋꯥꯐꯝꯅꯦ ꯑꯗꯨꯅꯁꯨ ꯍꯥꯎꯕ ꯆꯥꯅꯤꯡꯕ ꯃꯑꯣꯡꯗꯁꯨ ꯊꯣꯡꯕ ꯒꯣꯔꯣꯡ ꯄꯥꯏꯁꯟꯕꯅꯦ ꯀꯨꯏꯕꯨ ꯀꯨꯏꯍꯧꯗꯦ ꯁꯠ ꯁꯠ ꯆꯪꯉꯦ ꯑꯗꯨ ꯌꯥꯝ ꯅꯣꯛꯅꯤꯡꯕ ꯑꯃꯅꯅꯦ ꯏꯆꯤꯟ ꯏꯅꯥꯎ ꯃꯌꯥꯝ ꯑꯩꯒꯤ ꯌꯦꯡꯕꯤꯔꯤꯕ ꯃꯌꯥꯝꯁꯤꯅꯅꯦ ꯅꯨꯡꯁꯤꯅ ꯑꯩꯉꯣꯟꯗ ꯂꯩꯁꯥ ꯅꯝꯕꯤꯔꯛꯑꯣ ꯍꯥꯏꯕꯗꯣ ꯑꯩꯉꯣꯟꯗ ꯀꯣꯃꯦꯟꯁ ꯂꯥꯛꯏꯅꯤꯅꯦ ꯏꯕꯦꯝꯃ ꯂꯩꯅꯥꯡꯗꯣ ꯀꯣꯠꯂꯒ ꯅꯝꯃꯣꯏ ꯑꯗꯨ ꯍꯥꯏꯕꯤꯔꯛꯏ ꯌꯥꯝ ꯅꯨꯡꯁꯤꯅ ꯍꯥꯏꯕꯤꯔꯛꯏꯕ ꯑꯩꯉꯣꯟꯁꯤꯗ ꯂꯩꯅꯥꯡꯗꯣ ꯑꯣꯏꯅ ꯀꯣꯠꯂ ꯅꯝꯃꯣꯏ ꯈꯪꯗꯦ ꯃꯣꯏ ꯂꯩꯅꯥꯡ ꯑꯣꯏꯅ ꯅꯝꯅꯖꯥꯠꯂꯥ ꯈꯪꯗꯦ ꯅꯨꯡꯁꯤꯅ ꯀꯣꯃꯦꯟ ꯇꯧꯕꯤꯔꯛꯈꯤꯕꯁꯦ ꯋꯥꯟꯊꯒꯦ ꯇꯧꯋꯦ ꯈꯨꯅꯨꯡꯁꯤꯃ ꯀꯤꯋꯦ ꯑꯅꯤꯗꯤ ꯅꯠꯇꯕ ꯑꯩꯈꯣꯏ ꯏꯅꯥꯎ ꯑꯃꯈꯛꯇꯪꯅ ꯑꯩꯉꯣꯟꯗ ꯔꯤꯀ꯭ꯋꯦꯁ ꯇꯧꯕꯤꯔꯛꯑꯦ ꯗꯦꯜꯂꯤꯗ ꯂꯥꯛꯑꯒ ꯂꯩꯕꯒꯤ ꯅꯨꯡꯉꯥꯏꯕ ꯑꯋꯥꯕ ꯅꯨꯡꯉꯥꯏꯕ ꯑꯗꯒꯤ ꯑꯩꯈꯣꯏꯒꯤ ꯅꯣꯔꯠ ꯏꯁ ꯃꯆꯥꯉꯩꯁꯦ ꯎꯁꯤꯠꯇꯅ ꯇꯧꯏ ꯍꯥꯏꯁꯦ ꯀꯌꯥꯝ ꯆꯨꯝꯕꯅꯣ
ꯏꯇꯩꯃ ꯀꯌꯥꯝ ꯆꯨꯝꯃꯤ ꯆꯨꯝꯗꯦ ꯍꯥꯏꯕꯗꯣ ꯃꯥ ꯀꯣꯃꯦꯟꯁꯇ ꯅꯠꯇꯅ ꯃꯥ ꯄꯔꯁꯅꯦꯜ ꯑꯣꯏꯅ ꯑꯩꯒꯤ ꯅꯝꯕꯔꯗ ꯃꯦꯁꯦꯖ ꯊꯥꯕꯤꯔꯛꯑꯦꯕꯀꯣ ꯌꯥꯝ ꯐꯖꯅ ꯏꯔꯒ ꯊꯥꯕꯤꯔꯛꯑꯦ ꯑꯗꯣ ꯏꯅꯥꯎ ꯑꯩ ꯁꯣꯏꯗꯅ ꯁꯦꯝꯖꯔꯛꯀꯦ ꯆꯩꯔꯥꯎ ꯃꯇꯨꯡꯗ ꯏꯅꯥꯎꯅ ꯍꯥꯏꯕꯗꯣ ꯑꯁꯦꯡꯕꯅꯦ ꯑꯩ ꯂꯣꯏ ꯁꯤꯌꯔ ꯇꯧꯖꯔꯛꯀꯦ ꯑꯩꯅ ꯂꯥꯛꯈꯤꯕꯗꯣ ꯑꯗꯨꯗꯒꯤ ꯑꯩꯅ ꯊꯦꯡꯅꯖꯔꯛꯄ ꯈꯔꯇꯣ ꯑꯗꯣ ꯑꯩ ꯐꯖꯅ ꯇꯧꯔꯒ ꯑꯩ ꯚꯤꯗꯤꯑꯣ ꯁꯦꯝꯖꯔꯛꯀꯦ ꯉꯥꯏꯕꯤꯌꯨ ꯅꯇꯩꯃꯅ ꯅꯤꯡꯁꯤꯡꯉꯤ ꯅꯪꯅ ꯍꯥꯏꯔꯛꯄꯗꯣ ꯑꯗꯨꯝ ꯏꯁꯥꯒꯤ ꯅꯝꯕꯔꯗꯕꯨ ꯍꯥꯏꯕꯤꯔꯛꯄꯅꯤꯅꯕ ꯑꯩ ꯀꯥꯎꯖꯗꯦꯕ ꯁꯧꯒꯤ ꯃꯍꯤ ꯂꯣꯏ ꯆꯦꯟꯊꯔꯦ ꯑꯗꯨꯒꯤꯅꯦ ꯑꯩꯅ ꯁꯣꯝꯗ ꯆꯤꯡꯈꯠꯂꯤꯁꯦ ꯑꯩ ꯀꯥꯎꯖꯗꯦ ꯁꯦꯝꯖꯔꯛꯀꯦ ꯑꯗꯣ ꯃꯌꯥꯝꯅ ꯑꯃꯁꯨ ꯔꯤꯀ꯭ꯋꯦꯁ ꯇꯧꯕꯤꯔꯛꯏ ꯑꯩꯒ ꯑꯩ ꯅꯨꯄꯥꯒꯁꯦ ꯀꯃꯥꯏꯅ ꯊꯦꯡꯅꯔꯛꯏ ꯆꯍꯤ ꯀꯌꯥ ꯅꯨꯡꯁꯤꯅꯔꯦ ꯍꯥꯏꯗꯤ ꯏꯕꯥꯅꯤ ꯀꯃꯥꯏꯅ ꯊꯦꯡꯅꯔꯒ ꯀꯌꯥꯝ ꯀꯨꯏꯅ ꯅꯨꯡꯁꯤꯅꯔꯒ ꯂꯨꯍꯣꯡꯉꯤꯅꯣ ꯀꯃꯥꯏꯅ ꯇꯧꯋꯤ ꯑꯗꯨꯁꯨ ꯍꯪꯕꯤꯔꯛꯑꯦ ꯑꯗꯨꯒꯤ ꯚꯤꯗꯤꯑꯣꯁꯨ ꯁꯣꯏꯗꯅ ꯁꯦꯝꯖꯔꯛꯀꯅꯤ ꯑꯩꯅ ꯉꯥꯏꯕꯤꯌꯨ ꯃꯌꯥꯝ ꯁꯣꯏꯗꯅ ꯁꯦꯝꯖꯔꯛꯀꯦ ꯆꯥꯕꯒꯤ ꯍꯥꯟꯅ ꯇꯧꯁꯦꯕ ꯆꯥꯕꯅ ꯃꯔꯨꯅꯦꯕ ꯆꯥꯕꯅ ꯃꯔꯨꯅꯤ ꯆꯥꯕꯒꯤ ꯍꯥꯟꯅ ꯇꯧꯁꯤ ꯑꯗꯨꯒ ꯁꯧꯒ꯭ꯔꯤ ꯃꯍꯤꯁꯦ ꯁꯧꯒ꯭ꯔꯤ ꯃꯍꯤꯁꯦ ꯌꯧꯔꯦ ꯆꯦꯟꯊꯕꯗ ꯑꯝꯇꯪ ꯆꯤꯡꯒꯦ ꯁꯧꯒ꯭ꯔꯤ ꯃꯍꯤꯁꯦ ꯑꯝꯇ ꯖꯣꯔꯣ ꯆꯤꯡꯍꯟꯒꯦ ꯑꯩꯅ ꯉꯁꯥꯏꯗꯩ ꯇꯣꯠꯂꯤꯕ ꯀꯔꯤ ꯉꯁꯥꯏ ꯅꯩꯔꯤ ꯃꯌꯥꯝꯁꯦ ꯁꯤ ꯂꯣꯏ ꯂꯩꯔꯦ ꯁꯤ ꯆꯤꯡꯊꯣꯛꯀꯦ ꯑꯝꯇꯪ ꯇꯁ ꯀꯝꯗꯧꯏ ꯈꯨꯍꯥꯎ ꯑꯃ ꯈꯪꯒꯅꯣꯏ ꯃꯌꯥꯝ ꯈꯪꯉꯝꯃꯣꯏꯁꯦ ꯄꯨꯈꯝ ꯊꯥꯡꯒꯠꯂꯛꯏꯁꯦ ꯑꯇꯩꯒꯤ ꯅꯠꯇꯕ ꯃꯍꯤꯗꯣ ꯖꯣꯔꯣ ꯆꯦꯟꯊꯔꯦ ꯍꯥꯏꯕ ꯑꯗꯨꯒꯤꯅꯦꯕ ꯈꯨꯍꯥꯎ ꯑꯃꯅꯦ ꯃꯌꯥꯝ ꯑꯩꯗꯤ ꯆꯥꯛ ꯆꯥꯕ ꯃꯇꯝꯗꯅꯦ ꯑꯩꯗꯤ ꯆꯥꯛ ꯆꯥꯕ ꯃꯇꯝꯗ ꯄꯦꯡ ꯇꯧꯔꯛꯑꯔꯣꯏꯒꯦꯁꯦ ꯍꯦꯛꯇ ꯉꯝꯗꯕ ꯑꯩꯉꯣꯟꯗ ꯅꯨꯡꯁꯤꯅꯒ ꯍꯥꯏꯔꯛꯏꯅꯤꯅꯦ ꯆꯥꯐꯝ ꯊꯣꯛꯄ ꯑꯗꯨꯝ ꯇꯨꯃꯤꯟꯅ ꯆꯥꯎ ꯌꯥꯗ꯭ꯔꯣ ꯅꯆꯤꯟꯗꯣ ꯑꯗꯨ ꯌꯥꯝꯅ ꯄꯦꯡ ꯇꯧꯔꯤ ꯀꯩꯒꯤꯅꯣꯅ ꯍꯦꯛꯇ ꯇꯧꯔꯛꯑꯦ ꯍꯥꯏꯕ ꯑꯗꯨꯁꯨ ꯇꯧꯔ ꯅꯨꯡꯉꯥꯏꯖꯕꯗꯣ ꯈꯔ ꯀꯩꯅꯣ ꯑꯩ ꯉꯁꯤꯒꯤ ꯃꯩꯁꯤꯕꯨ ꯑꯃꯨꯛ ꯉꯥꯟꯊꯣꯛꯏ ꯑꯃꯨꯛ ꯃꯝꯁꯤꯜꯂꯤ ꯇꯧ ꯂꯩꯔꯦ ꯑꯗꯨ ꯃꯌꯥꯝ ꯂꯣꯏꯁꯤꯜꯂꯛꯄꯗꯁꯨ ꯑꯃꯨꯛ ꯅꯤꯡꯁꯤꯡꯖꯔꯝꯒꯦ ꯁꯕꯁꯀ꯭राꯏब ꯇꯧꯁꯟꯗ꯭ꯔꯤꯕ ꯏꯆꯤꯟ ꯏꯅꯥꯎ ꯃꯌꯥꯝ ꯌꯥꯎꯕꯤ ꯇꯥꯔꯗꯤꯀꯣ ꯏꯆꯤꯟ ꯏꯅꯥꯎ ꯏꯃꯥ ꯏꯕꯦꯟ ꯏꯈꯨꯔꯥ ꯏꯇꯣꯟ ꯃꯌꯥꯝ ꯌꯥꯎ ꯇꯥꯔꯒꯗꯤ ꯅꯨꯡꯁꯤꯕꯤꯗꯅ ꯀꯩꯁꯥꯝꯒꯤ ꯌꯨꯇ꯭ꯌꯨꯕ ꯆꯦꯅꯦꯜꯁꯤꯕꯨ ꯁꯕꯁꯀ꯭राꯏब ꯇꯧꯕꯤꯔꯝꯃꯣ ꯁꯞꯄꯣꯔꯠ ꯇꯧꯕꯤꯔꯝꯃꯣ ꯃꯟꯗꯤꯂꯥ ꯈꯤꯡꯕ ꯀꯧꯕꯤꯔꯝꯒꯅꯣ ꯃꯟꯗꯤꯂꯥ ꯈꯤꯇꯪ ꯑꯃ ꯌꯥꯎꯕꯅꯦꯕꯀꯣ ꯑꯗꯨ ꯅꯝꯖꯟꯕꯤꯔꯝꯃꯣ ꯈꯨꯗꯣꯝꯕꯤ ꯃꯆꯥ ꯑꯗꯣꯝꯒꯤ ꯃꯃꯜ ꯌꯥꯝꯂꯕ ꯈꯨꯗꯣꯝꯕꯤꯒꯤ ꯈꯨꯗꯣꯝꯕꯤꯗꯨꯅ ꯑꯃꯨꯛꯇꯪ ꯇꯛ ꯂꯥꯎ ꯅꯝꯕꯤꯔꯝꯃꯣ ꯑꯗꯨ ꯑꯣꯏꯇꯥꯔꯒꯗꯤ ꯌꯥꯝꯅ ꯅꯨꯡꯉꯥꯏꯖꯒꯅꯤ ꯑꯗꯣ ꯊꯥꯒꯠꯆꯔꯤ ꯚꯤꯗꯤꯑꯣꯁꯤ ꯂꯣꯏꯕꯐꯥꯎ ꯌꯦꯡꯕꯤꯕꯒꯤ ꯑꯗꯣ ꯉꯁꯤꯒꯤꯗꯤ ꯃꯇꯥꯡ ꯑꯁ꯭ꯋꯥꯏꯗ ꯂꯣꯏꯁꯤꯟꯅꯕ ꯇꯧꯔꯒꯦ ꯚꯤꯗꯤꯑꯣꯁꯦ ꯃꯨꯛꯕꯥꯡꯁꯦ ꯃꯇꯥꯡ ꯑꯁ꯭ꯋꯥꯏꯗ ꯂꯣꯏꯁꯤꯟꯖꯔꯒꯦ ꯕꯥꯏ